ꯄꯦꯇ꯭ꯔꯣꯜ ꯑꯃꯁꯨꯡ ꯗꯤꯖꯜꯒꯤ ꯃꯃꯜ ꯂꯤꯇꯔ ꯑꯃꯗ ꯂꯨꯄꯥ 3 3 ꯍꯦꯟꯒꯠꯂꯛꯈ꯭ꯔꯦ꯫ ꯂꯩꯕꯥꯛ ꯑꯁꯤꯒꯤ ꯑꯣꯏꯜ ꯀꯝꯄꯅꯤꯁꯤꯡꯅ ꯂꯥꯎꯊꯣꯔꯛꯄꯒꯤ ꯃꯇꯨꯡ ꯏꯟꯅ, ꯉꯔꯥꯡ ꯑꯌꯨꯛꯇꯒꯤ ꯍꯧꯔꯗꯨꯅ ꯑꯆꯧꯕ ꯃꯦꯇ꯭ꯔꯣ ꯁꯤꯇꯤꯁꯤꯡ ꯌꯥꯎꯅ ꯃꯐꯝ ꯄꯨꯝꯅꯃꯛꯇ ꯄꯦꯇ꯭ꯔꯣꯜ ꯑꯃꯁꯨꯡ ꯗꯤꯖꯜꯒꯤ ꯃꯃꯜ ꯂꯤꯇꯔꯗ ꯂꯨꯄꯥ 3 3 ꯍꯦꯟꯒꯠꯍꯟꯈ꯭ꯔꯦ꯫ ꯑꯦꯖꯦꯟꯁꯤꯒꯤ ꯄꯥꯎꯅ ꯍꯥꯏꯕꯗ, ꯋꯦꯁ ꯑꯦꯁꯤꯌꯥꯗ ꯊꯣꯛꯂꯤꯕ ꯂꯥꯟ ꯑꯁꯤꯅ ꯃꯔꯝ ꯑꯣꯏꯔꯗꯨꯅ ꯃꯥꯂꯦꯝꯒꯤ ꯑꯣꯏꯅ ꯊꯥꯎꯁꯤꯡ ꯑꯁꯤꯒꯤ ꯃꯃꯜ ꯍꯦꯟꯒꯠꯂꯛꯄꯗꯒꯤ ꯂꯩꯕꯥꯛ ꯑꯁꯤꯗꯁꯨ ꯄꯦꯇ꯭ꯔꯣꯜ ꯑꯃꯁꯨꯡ ꯗꯤꯖꯜꯒꯤ ꯃꯃꯜ ꯂꯤꯇꯔꯗ ꯂꯨꯄꯥ 3ꯗ ꯍꯦꯟꯒꯠꯂꯛꯄꯅꯤ ꯍꯥꯏꯔꯤ꯫ ꯑꯣꯏꯜ ꯀꯝꯄꯅꯤꯁꯤꯡꯅ ꯉꯔꯥꯡ ꯂꯥꯎꯊꯣꯔꯛꯈꯤꯕꯒ ꯄꯟꯊꯗꯅ ꯃꯅꯤꯄꯨꯔꯗꯁꯨ ꯆꯤꯡ ꯑꯃꯁꯨꯡ ꯇꯝꯒꯤ ꯑꯣꯏꯜ ꯄꯝꯁꯤꯡꯅ ꯉꯁꯤ ꯑꯌꯨꯛꯇꯒꯤ ꯍꯧꯔꯗꯨꯅ ꯍꯦꯟꯒꯠꯂꯕ ꯃꯃꯜꯗ ꯊꯥꯎ ꯃꯈꯜ ꯑꯅꯤ ꯑꯁꯤ ꯌꯣꯟꯕ ꯍꯧꯈ꯭ꯔꯦ ꯍꯥꯏꯔꯤ꯫ ꯀꯦꯟꯁꯦꯜ ꯇꯧꯈ꯭ꯔꯕ NEET UGꯒꯤ ꯑꯦꯛꯖꯥꯝ ꯖꯨꯟ 21ꯗ ꯄꯥꯡꯊꯣꯛꯂꯒꯅꯤ꯫ ꯊꯥ ꯑꯁꯤꯒꯤ 3ꯗ ꯅꯦꯁꯅꯦꯜ ꯇꯦꯁꯇꯤꯡ ꯑꯦꯖꯦꯟꯁꯤꯅ ꯄꯥꯡꯊꯣꯛꯈꯤꯕ ꯀꯨꯝꯁꯤ ꯆꯍꯤꯒꯤ medical entrance exam NEET UGꯒꯤ ꯀ꯭ꯋꯦꯁꯆꯟ ꯄꯦꯄꯔ ꯂꯤꯛ ꯑꯣꯏꯈꯤꯕꯒꯤ ꯋꯥꯊꯣꯛ ꯊꯣꯔꯛꯄꯗꯒꯤ ꯀꯦꯟꯁꯦꯜ ꯇꯧꯈ꯭ꯔꯕ ꯑꯦꯛꯖꯥꯃꯤꯅꯦꯁꯟ ꯑꯁꯤ ꯃꯊꯪ ꯊꯥꯒꯤ 21ꯗ ꯄꯥꯡꯊꯣꯛꯂꯒꯅꯤ ꯍꯥꯏꯅ NETꯅ ꯂꯥꯎꯊꯣꯔꯛꯈ꯭ꯔꯦ꯫ ꯃꯅꯤꯄꯨꯔꯒꯤ ꯏꯔꯥꯡ ꯑꯁꯤꯒꯤ ꯀꯃꯤꯁꯟ ꯑꯣꯐ ꯏꯟꯀ꯭ꯋꯥꯔꯤꯒꯤ ꯔꯤꯄꯣꯔꯠ ꯅꯕꯦꯝꯕꯔ 20 ꯐꯥꯎꯕꯒꯤ ꯃꯅꯨꯡꯗ ꯄꯤꯈꯠꯂꯛꯅꯅꯕ ꯍꯣꯝ ꯃꯤꯅꯤꯁꯇ꯭ꯔꯤꯅ ꯈꯪꯍꯜꯂꯛꯈ꯭ꯔꯦ꯫ ꯃꯦꯒꯤ ꯇꯥꯔꯤꯛ 3, ꯁꯣꯛ 2023ꯗꯒꯤ ꯍꯧꯔꯛꯂꯒ ꯍꯧꯖꯤꯛ ꯐꯥꯎꯕ ꯋꯥꯔꯣꯏꯁꯤꯟ ꯄꯨꯔꯛꯇ꯭ꯔꯤꯕ ꯃꯅꯤꯄꯨꯔꯒꯤ ꯇꯝꯊꯤꯔꯕ ꯂꯥꯟꯒꯤ ꯃꯇꯨꯡꯗ ꯊꯤꯖꯤꯟꯅꯅꯕ ꯌꯨꯅꯤꯌꯟ ꯂꯩꯉꯥꯛꯅ ꯁꯦꯝꯈꯤꯕ ꯀꯃꯤꯁꯟ ꯑꯣꯐ ꯏꯟꯀ꯭ꯋꯥꯔꯤꯒꯤ ꯔꯤꯄꯣꯔꯠ ꯄꯤꯈꯠꯂꯛꯅꯅꯕ ꯃꯇꯝ ꯊꯦꯡꯈꯥꯡ ꯈꯔꯗ ꯌꯩꯊꯣꯛꯇꯨꯅ ꯂꯥꯛꯈ꯭ꯔꯕ ꯃꯇꯨꯡ, ꯑꯔꯣꯏꯕ ꯑꯣꯏꯅ ꯆꯍꯤꯁꯤꯒꯤ ꯅꯕꯦꯝꯕꯔ 20ꯗꯒꯤ ꯊꯤꯟꯊꯗꯨꯅ ꯅꯨꯃꯤꯠ ꯑꯁꯤ ꯐꯥꯎꯕꯒꯤ ꯃꯅꯨꯡꯗ ꯄꯤꯈꯠꯂꯛꯀꯗꯕꯅꯤ ꯍꯥꯏꯅ ꯃꯤꯅꯤꯁꯇ꯭ꯔꯤ ꯑꯣꯐ ꯍꯣꯝ ꯑꯦꯐꯤꯌꯔꯁꯅ ꯅꯣꯇꯤꯐꯤꯀꯦꯁꯟ ꯑꯃ ꯊꯣꯛꯂꯛꯈ꯭ꯔꯦ꯫ ꯀꯃꯤꯁꯟ ꯑꯁꯤ ꯒꯨꯋꯥꯍꯥꯇꯤ ꯍꯥꯏ ꯀꯣꯔꯠꯀꯤ ꯆꯤꯐ ꯖꯁꯇꯤꯁ ꯑꯣꯏꯔꯝꯕ ꯖꯁꯇꯤꯁ ꯑꯖꯌ ꯂꯝꯕꯥꯅ ꯂꯨꯆꯤꯡꯂꯒ ꯔꯤꯇꯥꯌꯔ IAS Himanshu Sekhar Das ꯑꯃꯁꯨꯡ ꯔꯤꯇꯥꯌꯔ IPS officer ꯑꯂꯣꯀ ꯄ꯭ꯔꯚꯥꯀꯔ ꯌꯥꯎꯅ ꯁꯦꯝꯈꯤꯕꯅꯤ꯫ ꯀꯃꯤꯁꯟ ꯑꯁꯤꯒꯤ ꯔꯤꯄꯣꯔꯠ ꯄꯤꯈꯠꯀꯗꯕ ꯃꯇꯝ ꯁꯥꯡꯗꯣꯛꯇꯨꯅ ꯂꯥꯛꯂꯕ ꯃꯇꯨꯡ, ꯆꯍꯤꯁꯤꯒꯤ ꯐꯦꯕ꯭ꯔꯨꯋꯥꯔꯤ ꯊꯥꯗ ꯄꯤꯈꯠꯂꯛꯅꯅꯕ ꯈꯪꯍꯜꯂꯛꯈꯤꯕꯒꯤ ꯃꯥꯡꯑꯣꯏꯅꯅ ꯖꯁꯇꯤꯁ ꯑꯖꯌ ꯂꯝꯕꯥꯅ ꯀꯃꯤꯁꯟ ꯑꯁꯤꯒꯤ ꯆꯦꯌꯔꯃꯦꯟꯒꯤ ꯐꯝꯗꯒꯤ ꯔꯤꯖꯥꯏꯟ ꯇꯧꯈꯤꯕꯅꯤ꯫ ꯍꯧꯖꯤꯛ ꯐꯥꯎꯕꯗ ꯌꯨꯅꯤꯌꯟ ꯂꯩꯉꯥꯛꯅ ꯀꯃꯤꯁꯟ ꯑꯁꯤꯒꯤ ꯔꯤꯄꯣꯔꯠ ꯄꯤꯈꯠꯂꯛꯅꯅꯕ ꯂꯦꯞꯈꯤꯕ ꯃꯇꯝ ꯃꯉꯥꯔꯛ ꯁꯨꯈ꯭ꯔꯕꯅꯤ꯫ ꯄꯟꯕ ꯌꯥꯕꯗꯤ, ꯃꯦ 3, ꯁꯣꯛ 2023ꯗꯒꯤ ꯍꯧꯔꯛꯈꯤꯕ ꯂꯥꯟ ꯑꯁꯤꯗ ꯃꯤꯑꯣꯏ 260 ꯔꯣꯝꯒꯤ ꯄꯨꯟꯁꯤ ꯃꯥꯡꯈ꯭ꯔꯕꯅꯤ ꯑꯃꯁꯨꯡ ꯍꯧꯖꯤꯛ ꯐꯥꯎꯕꯗ ꯏꯃꯨꯡ 10,000 ꯍꯦꯟꯕꯒꯤ ꯃꯤꯑꯣꯏ 40,000 ꯍꯦꯟꯅ ꯔꯤꯂꯤꯐ ꯀꯦꯝꯞꯁꯤꯡꯗ ꯆꯪꯖꯐꯝ ꯂꯧꯔꯤꯕꯅꯤ꯫ ꯂꯦꯞꯄ ꯅꯥꯏꯗꯅ ꯑꯁꯨꯝ ꯀꯣꯠꯊꯣꯔꯛꯄꯗꯒꯤ ꯂꯩꯃꯁꯤꯡ ꯇꯨꯝꯒꯗꯧꯔꯦ꯫ ꯈꯦꯇ꯭ꯔꯤꯒꯥꯎ ꯑꯦꯁꯤꯒꯤ ꯃꯅꯨꯡ ꯆꯟꯅ ꯐꯣꯔꯦꯁꯠ ꯔꯦꯟꯖꯀꯤ ꯂꯩꯃꯁꯤꯡꯗ ꯑꯥꯏꯟꯒꯤ ꯋꯥꯡꯃꯗ ꯂꯩꯕꯥꯛ ꯂꯦꯞꯇꯅ ꯀꯣꯠꯊꯣꯔꯛꯄꯗꯒꯤ ꯆꯤꯡ ꯑꯁꯤ ꯇꯨꯝꯈꯤꯒꯗꯧꯔꯦ ꯍꯥꯏꯅ ꯂꯩꯉꯥꯛꯅ ꯃꯤꯠꯌꯦꯡ ꯆꯪꯕꯤꯅꯅꯕ ꯄꯨꯛꯅꯤꯡ ꯆꯤꯡꯁꯤꯜꯂꯛꯂꯤ꯫ ꯉꯔꯥꯡ ꯂꯩꯃꯁꯤꯡ ꯆꯤꯡꯈꯣꯡꯗ ꯈꯦꯇ꯭ꯔꯤꯒꯥꯎ ꯅꯨꯄꯤ ꯂꯝꯖꯤꯡ ꯂꯨꯞ ꯌꯥꯎꯅ ꯃꯅꯥꯛ ꯅꯛꯄ ꯂꯩꯀꯥꯏꯒꯤ ꯃꯩꯔꯥ ꯄꯥꯏꯕꯤꯁꯤꯡꯅ ꯆꯤꯡ ꯑꯁꯤ ꯇꯨꯝꯍꯟꯕꯤꯒꯅꯨ ꯍꯥꯏꯅ ꯈꯣꯡꯖꯪ ꯆꯪꯁꯤꯟꯈ꯭ꯔꯦ꯫ ꯂꯩꯃꯁꯤꯡ ꯀꯜꯂꯨ, ꯑꯀꯣꯏꯕꯒꯤ ꯐꯤꯕꯝ ꯉꯥꯛꯎ ꯑꯃꯗꯤ ꯃꯍꯧꯁꯥꯒꯤ ꯍꯣꯡꯂꯛꯂꯤꯕ ꯁꯛꯂꯣꯟꯕꯨ ꯀꯥꯏꯍꯟꯒꯅꯨ ꯍꯥꯏꯕꯒꯤ ꯄꯥꯟꯗꯝꯗ ꯆꯪꯁꯤꯟꯈꯤꯕ ꯈꯣꯡꯖꯪꯗ ꯈꯦꯇ꯭ꯔꯤꯒꯥꯎ ꯅꯨꯄꯤ ꯂꯝꯖꯤꯡ ꯂꯨꯞꯀꯤ ꯁꯦꯀ꯭ꯔꯦꯇꯔꯤ ꯄꯤ ꯑꯅꯤꯇꯥꯅ ꯍꯥꯏ, ꯃꯥꯂꯦꯝꯒꯤ ꯑꯀꯣꯏꯕꯒꯤ ꯐꯤꯕꯝ ꯀꯥꯏꯗꯅ ꯊꯝꯅꯅꯕꯒꯤꯗꯃꯛ ꯃꯤꯌꯥꯝꯅ ꯈꯣꯡꯖꯪ ꯀꯌꯥ ꯆꯪꯁꯤꯜꯂꯤꯉꯩꯗ ꯂꯩꯃꯁꯤꯡꯗꯒꯤ ꯑꯥꯏꯟꯒꯤ ꯋꯥꯡꯃꯗ ꯂꯩꯕꯥꯛ ꯀꯣꯠꯊꯣꯛꯄꯁꯤ ꯂꯥꯏꯕꯛ ꯊꯤꯕꯅꯤ꯫ ꯆꯤꯡ ꯑꯁꯤ ꯃꯨꯠꯈꯤꯗꯅꯕ ꯂꯩꯉꯥꯛꯅ ꯁꯦꯟꯅꯕꯤꯌꯨ ꯍꯥꯏꯔꯗꯨꯅ ꯃꯃꯥꯡ ꯆꯍꯤꯗ ꯏꯁꯤꯡ ꯏꯆꯥꯎ ꯑꯍꯨꯝꯂꯛ ꯃꯥꯌꯣꯛꯅꯕꯗ ꯐꯥꯎꯕ ꯂꯩꯕꯥꯛ ꯀꯣꯠꯊꯣꯛꯈꯤꯗꯕ ꯆꯤꯡ ꯑꯁꯤꯗꯒꯤ ꯍꯧꯖꯤꯛ ꯃꯇꯧ ꯀꯔꯝꯅ ꯂꯩꯕꯥꯛ ꯀꯣꯠꯊꯣꯛꯂꯤꯕꯅꯣ ꯍꯥꯏꯅ ꯍꯪꯈꯤ꯫ ꯃꯁꯤꯒꯤ ꯑꯌꯥꯕ ꯂꯩꯉꯥꯛꯅ ꯄꯤꯕ꯭ꯔꯥ ꯍꯪꯂꯗꯨꯅ, ꯀꯔꯤꯒꯨꯝꯕ ꯄꯤꯔꯝꯂꯕꯗꯤ ꯀꯔꯝꯕ ꯔꯨꯜꯒꯤ ꯃꯈꯥꯗ ꯄꯤꯕꯅꯣ ꯍꯥꯏꯅꯁꯨ ꯍꯪꯈꯤ꯫ ꯆꯥꯎꯈꯠ ꯊꯧꯔꯥꯡꯒꯤꯗꯃꯛ ꯆꯤꯡꯂꯩꯕꯥꯛ ꯀꯣꯠꯂꯕꯁꯨ ꯂꯩꯉꯥꯛꯅ ꯃꯇꯧ ꯀꯔꯝꯅ ꯑꯌꯥꯕ ꯄꯤꯕꯅꯣ ꯍꯪꯂꯗꯨꯅ ꯃꯤꯌꯥꯝꯅ ꯌꯣꯛꯈꯠꯂꯛꯂꯤꯕ ꯆꯤꯡ ꯑꯁꯤꯗꯒꯤ ꯂꯩꯕꯥꯛ ꯂꯧꯊꯣꯛꯄꯤꯒꯅꯨ ꯍꯥꯏꯈꯤ꯫ ꯆꯤꯡ ꯑꯁꯤ ꯂꯩꯔꯝꯃꯤ ꯍꯥꯏꯕꯒꯤ ꯋꯥꯔꯤ ꯈꯛꯇꯃꯛ ꯑꯣꯏꯍꯧꯔꯒꯅꯤ ꯍꯥꯏꯔꯗꯨꯅ ꯏꯝꯐꯥꯜ ꯏꯁꯀꯤ ꯗꯤꯁꯤꯗꯁꯨ ꯑꯏꯕ ꯆꯦꯔꯣꯜ ꯄꯤꯁꯤꯟꯗꯨꯅ ꯍꯥꯏꯖꯈ꯭ꯔꯦ ꯍꯥꯏꯈꯤ꯫ ꯋꯥꯈꯥ ꯋꯤꯃꯦꯟ ꯗꯤꯕꯦꯂꯞꯃꯦꯟ ꯑꯦꯁꯣꯁꯤꯌꯦꯁꯟꯒꯤ ꯁꯦꯀ꯭ꯔꯦꯇꯔꯤ ꯑꯦꯜ ꯕꯥꯂꯦꯁꯣꯔꯤꯅꯁꯨ ꯆꯤꯡ ꯑꯁꯤꯒꯤ ꯍꯥꯟꯅ ꯗꯥꯛ ꯅꯝꯕꯔ 39 ꯑꯣꯏꯔꯝꯕꯗꯒꯤ ꯗꯥꯛ ꯅꯝꯕꯔ 40ꯗ ꯑꯣꯟꯈ꯭ꯔꯦ ꯍꯥꯏꯅꯁꯨ ꯐꯣꯡꯗꯣꯛꯂꯗꯨꯅ ꯆꯤꯡ ꯑꯁꯤ ꯃꯥꯡꯍꯟꯅꯅꯕ ꯀꯅꯥꯒꯨꯝꯕ ꯈꯔꯅ ꯍꯣꯠꯅꯔꯕ꯭ꯔꯥ ꯍꯥꯏꯕꯒꯤ ꯆꯤꯡꯅꯕ ꯂꯩꯔꯦ ꯍꯥꯏꯈꯤ꯫ ꯀ꯭ꯋꯥꯛꯇꯥꯗ ꯕꯦꯡꯛ ꯕ꯭ꯔꯥꯟꯆ ꯊꯝꯅꯅꯕꯒꯤ ꯋꯥꯀꯠ ꯈꯣꯡꯖꯪ꯫ ꯆꯍꯤꯁꯤꯒꯤ ꯃꯥꯔꯆ ꯊꯥꯗꯒꯤ ꯍꯧꯗꯨꯅ ꯕꯦꯡꯛ ꯑꯣꯐ ꯏꯟꯗꯤꯌꯥꯒꯤ ꯕ꯭ꯔꯥꯟꯆ ꯀ꯭ꯋꯥꯛꯇꯥꯗ ꯊꯝꯒꯗꯕꯅꯤ ꯍꯥꯏꯕꯒꯤ ꯈꯣꯡꯖꯪ ꯆꯪꯁꯤꯜꯂꯛꯈꯤꯕꯒꯤ ꯁꯔꯨꯛ ꯑꯃ ꯑꯣꯏꯅ ꯉꯔꯥꯡꯁꯨ ꯀ꯭ꯋꯥꯛꯇꯥ ꯆꯔꯥꯡꯄꯥꯠꯇ 11 ꯁ꯭ꯇꯥꯔ ꯀ꯭ꯂꯕꯅ ꯀꯣꯟꯕ ꯃꯐꯝꯁꯤꯡꯒꯤ ꯑꯣꯏꯅ ꯃꯤꯌꯥꯝꯒꯤ ꯋꯥꯀꯠ ꯈꯣꯡꯖꯪ ꯆꯪꯁꯤꯟꯗꯨꯅ ꯀ꯭ꯋꯥꯛꯇꯥꯗ ꯕꯦꯡꯛ ꯑꯣꯐ ꯏꯟꯗꯤꯌꯥꯒꯤ ꯕ꯭ꯔꯥꯟꯆ ꯑꯇꯦꯟꯕ ꯃꯇꯝꯒꯤ ꯃꯅꯨꯡꯗ ꯍꯥꯡꯗꯣꯛꯀꯗꯕꯅꯤ, ꯕ꯭ꯔꯥꯟꯆꯁꯤ ꯀ꯭ꯋꯥꯛꯇꯥꯗ ꯄꯨꯔꯛꯀꯗꯕꯅꯤ, ꯀ꯭ꯋꯥꯛꯇꯥꯒꯤ ꯆꯥꯛꯊꯨꯡ ꯃꯠꯄꯤꯒꯅꯨ ꯍꯥꯏꯕ ꯈꯣꯜꯂꯥꯎ ꯀꯌꯥ ꯂꯥꯎꯈ꯭ꯔꯦ꯫ ꯅꯤꯡꯁꯤꯡꯕ ꯌꯥꯕꯗꯤ, ꯃꯅꯤꯄꯨꯔ ꯂꯩꯉꯥꯛꯀꯤ ꯁ꯭ꯇꯦꯠ ꯐꯥꯏꯅꯥꯟꯁ ꯗꯤꯄꯥꯔꯠꯃꯦꯟꯠꯅ ꯀ꯭ꯋꯥꯛꯇꯥꯗ ꯕꯦꯡꯛ ꯑꯣꯐ ꯏꯟꯗꯤꯌꯥꯒꯤ ꯕ꯭ꯔꯥꯟꯆ ꯍꯥꯡꯗꯣꯛꯄꯒꯤ ꯑꯌꯥꯕ ꯄꯤꯈ꯭ꯔꯕꯁꯨ, ꯃꯇꯧ ꯀꯔꯝꯅ ꯂꯧꯇꯨꯅ ꯄꯃꯥꯟꯕ ꯃꯑꯣꯡꯗ ꯅꯥꯊꯩꯔꯒ ꯃꯣꯏꯔꯥꯡ ꯑꯣꯛꯁꯣꯡꯕꯨꯡꯗ ꯕꯦꯡꯛ ꯑꯣꯐ ꯏꯟꯗꯤꯌꯥ ꯀ꯭ꯋꯥꯛꯇꯥ ꯕ꯭ꯔꯥꯟꯆ ꯍꯥꯡꯗꯣꯛꯂꯝꯂꯤꯕꯅꯣ ꯑꯃꯗꯤ ꯃꯔꯤ ꯂꯩꯅꯕ ꯑꯣꯊꯣꯔꯤꯇꯤꯁꯤꯡꯅ ꯕ꯭ꯔꯥꯟꯆ ꯑꯁꯤ ꯀ꯭ꯋꯥꯛꯇꯥꯗ ꯍꯥꯡꯕꯒꯤ ꯊꯕꯛ ꯄꯥꯏꯈꯠꯇ꯭ꯔꯤꯕꯁꯤ ꯀꯔꯤꯒꯤꯅꯣ ꯍꯥꯏꯕ ꯃꯥꯏꯀꯩ ꯑꯁꯣꯝꯒꯤ ꯃꯤꯌꯥꯝꯗ ꯑꯆꯧꯕ ꯋꯥꯍꯪ ꯑꯃ ꯑꯣꯏꯔꯗꯨꯅ ꯂꯥꯛꯂꯤ꯫ ꯍꯤꯔꯝꯁꯤꯒ ꯃꯔꯤ ꯂꯩꯅꯅ ꯌꯪ ꯀ꯭ꯋꯥꯛꯇꯥ ꯑꯣꯔꯒꯅꯥꯏꯖꯦꯁꯟ ꯑꯃꯗꯤ 11 ꯁ꯭ꯇꯥꯔ ꯀ꯭ꯂꯕ ꯀ꯭ꯋꯥꯛꯇꯥ ꯆꯔꯥꯡꯄꯥꯠꯀ ꯈꯨꯠꯁꯝꯅꯗꯨꯅ ꯉꯁꯤ ꯄꯥꯡꯊꯣꯛꯈꯤꯕ ꯋꯥꯀꯠ ꯈꯣꯡꯖꯪ ꯑꯗꯨꯗ ꯀ꯭ꯂꯕꯁꯤꯒꯤ ꯖꯦꯅꯔꯦꯜ ꯁꯦꯀ꯭ꯔꯦꯇꯔꯤ ꯃꯍꯃꯗ ꯏꯁꯂꯥꯃꯨꯗꯤꯟ ꯑꯃꯗꯤ ꯂꯥꯏꯅꯤꯡꯒꯤ ꯂꯨꯆꯤꯡꯕ ꯀꯌꯥꯒ ꯂꯣꯏꯅꯅ ꯈꯨꯡꯒꯪꯁꯤꯒꯤ ꯅꯍꯥ ꯀꯌꯥꯁꯨ ꯁꯔꯨꯛ ꯌꯥꯈꯤ꯫ ꯂꯣꯏꯅꯅ ꯈꯣꯡꯖꯪꯁꯤ ꯀ꯭ꯋꯥꯛꯇꯥꯗ ꯕ꯭ꯔꯥꯟꯆꯁꯤ ꯍꯥꯡꯗ꯭ꯔꯤꯕ ꯐꯥꯎꯕ ꯆꯪꯁꯤꯟꯈꯤꯒꯅꯤ ꯍꯥꯏꯔꯤ꯫ ꯁꯤ ꯖꯤꯟꯄꯤꯡꯒ ꯋꯥꯔꯤ ꯁꯥꯟꯅꯕꯗ ꯏꯀꯥꯟ ꯀꯥꯟꯅꯕ ꯉꯝꯗꯅ ꯗꯣꯅꯥꯜꯗ ꯇ꯭ꯔꯝꯞ ꯍꯟꯈ꯭ꯔꯦ꯫ ꯌꯨꯅꯥꯏꯇꯦꯗ ꯁ꯭ꯇꯦꯠꯁ ꯑꯃꯁꯨꯡ ꯆꯥꯏꯅꯥꯒꯤ ꯂꯂꯣꯟ ꯏꯇꯤꯛ, ꯏꯔꯥꯟꯒꯤ ꯂꯥꯟ ꯑꯃꯁꯨꯡ ꯇꯥꯏꯋꯥꯟꯒꯤ ꯐꯤꯕꯝꯒꯤ ꯃꯇꯥꯡꯗ ꯌꯨꯅꯥꯏꯇꯦꯗ ꯁ꯭ꯇꯦꯠꯁ ꯄ꯭ꯔꯁꯤꯗꯦꯟꯠ ꯗꯣꯅꯥꯜꯗ ꯇ꯭ꯔꯝꯞꯅ ꯆꯥꯏꯅꯥꯗ ꯂꯥꯛꯇꯨꯅ ꯄ꯭ꯔꯁꯤꯗꯦꯟꯠ ꯁꯤ ꯖꯤꯟꯄꯤꯡꯒ ꯋꯥꯔꯤ ꯁꯥꯟꯅꯕꯗ ꯏꯀꯥꯟ ꯀꯥꯟꯅꯕ ꯉꯝꯗꯅ ꯗꯣꯅꯥꯜꯗ ꯇ꯭ꯔꯝꯞ ꯉꯔꯥꯡ ꯆꯥꯏꯅꯥꯗꯒꯤ ꯍꯜꯂꯛꯈ꯭ꯔꯦ꯫ ꯃꯤꯗꯤꯌꯥꯗ ꯗꯣꯅꯥꯜꯗ ꯇ꯭ꯔꯝꯞꯄꯨ ꯁꯤ ꯖꯤꯟꯄꯤꯡꯅ ꯃꯍꯥꯛꯀꯤ ꯂꯩꯀꯣꯜ ꯌꯦꯡꯍꯟꯗꯨꯅ ꯑꯃꯁꯨꯡ ꯃꯥꯂꯦꯝꯒꯤ ꯑꯇꯣꯞꯄ ꯂꯨꯆꯤꯡꯕꯁꯤꯡ ꯆꯪꯍꯟꯗꯕ ꯃꯐꯝꯗ ꯄꯨꯗꯨꯅ ꯂꯨꯅ ꯆꯥꯟꯅ ꯇꯧꯕ ꯎꯈ꯭ꯔꯕꯁꯨ, ꯅꯨꯡꯗꯗꯤ ꯁꯤ ꯖꯤꯟꯄꯤꯡꯅ ꯇ꯭ꯔꯝꯞꯇ ꯇꯥꯏꯋꯥꯟꯒꯤ ꯃꯇꯥꯡꯗ ꯑꯀꯟꯕ ꯋꯥꯐꯝ ꯊꯝꯈꯤꯕꯒꯤ ꯔꯤꯄꯣꯔꯠ ꯐꯣꯡꯅꯔꯛꯈꯤ꯫ ꯆꯥꯏꯅꯥ ꯊꯥꯗꯣꯛꯂꯝꯗꯥꯏꯗ ꯄꯥꯎꯃꯤꯁꯤꯡꯗ ꯗꯣꯅꯥꯜꯗ ꯇ꯭ꯔꯝꯞꯅ ꯇꯥꯏꯋꯥꯟꯒꯤ ꯅꯤꯡꯇꯝꯕꯕꯨ ꯆꯥꯏꯅꯥꯅ ꯌꯥꯕ ꯉꯝꯂꯣꯏ ꯍꯥꯏꯅ ꯁꯤ ꯖꯤꯟꯄꯤꯡ ꯃꯁꯥꯃꯛꯅ ꯐꯣꯡꯗꯣꯔꯛꯈꯤ꯫ ꯑꯩꯒꯤ ꯃꯥꯏꯀꯩꯗꯒꯤꯗꯤ ꯁꯤ ꯖꯤꯟꯄꯤꯡꯗ ꯋꯥꯐꯝ ꯑꯃꯠꯇ ꯐꯣꯡꯗꯣꯛꯂꯝꯕ ꯂꯩꯇꯦ, ꯑꯗꯨꯕꯨ ꯇꯥꯏꯋꯥꯟꯒꯤ ꯃꯇꯥꯡꯗ ꯌꯨꯅꯥꯏꯇꯦꯗ ꯁ꯭ꯇꯦꯠꯁꯀꯤ ꯑꯣꯏꯕ ꯄꯥꯎꯈꯨꯝꯁꯨ ꯑꯇꯦꯟꯕ ꯃꯇꯝꯗ ꯄꯤꯔꯛꯂꯒꯅꯤ ꯍꯥꯏꯈꯤ꯫ ꯂꯨꯆꯤꯡꯕ ꯑꯅꯤꯅ ꯏꯔꯥꯟ ꯂꯥꯟꯒꯤ ꯃꯇꯥꯡꯗ ꯋꯥꯔꯤ ꯁꯥꯟꯅꯕꯗ ꯁ꯭ꯇ꯭ꯔꯦꯠ ꯑꯣꯐ ꯍꯣꯔꯃꯨꯖ ꯍꯥꯡꯗꯣꯛꯍꯟꯕꯗ ꯌꯥꯅꯕ ꯄꯨꯔꯛꯈꯤ, ꯑꯗꯨꯕꯨ ꯂꯥꯟ ꯂꯣꯏꯁꯤꯟꯕꯒꯤ ꯃꯇꯥꯡꯗꯗꯤ ꯌꯥꯅꯕ ꯄꯨꯔꯛꯈꯤꯕ꯭ꯔꯥ ꯍꯥꯏꯕ ꯈꯪꯕ ꯉꯝꯗ꯭ꯔꯤ꯫ ꯇ꯭ꯔꯝꯞ ꯆꯠꯈ꯭ꯔꯕ ꯃꯇꯨꯡ ꯆꯥꯏꯅꯥꯒꯤ ꯐꯣꯔꯦꯟ ꯃꯤꯅꯤꯁꯇ꯭ꯔꯤꯅ ꯏꯔꯥꯟꯒꯤ ꯂꯥꯟ ꯑꯁꯤ ꯁꯨꯡꯊꯣꯛ ꯊꯣꯛꯍꯜꯂꯝꯂꯣꯏꯗꯕꯅꯤ ꯑꯃꯁꯨꯡ ꯃꯈꯥ ꯇꯥꯅ ꯁꯝꯊꯕꯒꯤ ꯃꯊꯧ ꯇꯥꯗꯦ ꯍꯥꯏꯅ ꯐꯣꯡꯗꯣꯔꯛꯈꯤ꯫ ꯇ꯭ꯔꯝꯞꯀꯤ ꯃꯥꯏꯀꯩꯗꯒꯤꯁꯨ ꯏꯔꯥꯟ ꯂꯥꯟꯒꯤ ꯃꯇꯥꯡꯗ ꯁꯤ ꯖꯤꯟꯄꯤꯡꯒ ꯑꯩꯍꯥꯛꯀ ꯋꯥꯈꯜꯂꯣꯟ ꯃꯥꯟꯅꯩ, ꯑꯗꯨꯕꯨ ꯌꯨꯅꯥꯏꯇꯦꯗ ꯁ꯭ꯇꯦꯠꯁꯅ ꯆꯥꯏꯅꯥꯒꯤ ꯃꯇꯦꯡ ꯅꯤꯈꯤꯕꯗꯤ ꯂꯩꯇꯦ ꯍꯥꯏꯅ ꯐꯣꯡꯗꯣꯔꯛꯈꯤ꯫ ꯆꯥꯏꯅꯥꯒꯤ ꯔꯦꯌꯔ ꯑꯥꯔꯊ ꯃꯤꯅꯔꯦꯜ ꯁꯄ꯭ꯂꯥꯏꯒꯤ ꯃꯇꯥꯡꯗꯁꯨ ꯇ꯭ꯔꯝꯞꯅ ꯌꯥꯅꯕ ꯄꯨꯔꯛꯅꯅꯕ ꯍꯣꯠꯅꯈꯤ, ꯑꯗꯨꯕꯨ ꯌꯥꯅꯕ ꯄꯨꯔꯛꯄ ꯉꯝꯗꯅ ꯍꯟꯈꯤꯕꯗꯒꯤ ꯃꯥꯂꯦꯝꯒꯤ ꯃꯄꯨꯡ ꯑꯣꯏꯕ ꯔꯦꯌꯔ ꯑꯥꯔꯊ ꯁꯄ꯭ꯂꯥꯏꯌꯔ ꯑꯁꯤ ꯆꯥꯏꯅꯥꯅ ꯑꯣꯏꯗꯨꯅ ꯃꯈꯥ ꯇꯥꯅ ꯀꯟꯇ꯭ꯔꯣꯜ ꯇꯧꯕ ꯉꯝꯈꯤꯒꯗꯧꯔꯤ ꯍꯥꯏꯔꯤ꯫ ꯀꯣꯡꯒꯣꯗ ꯏꯕꯣꯂꯥ ꯁꯟꯗꯣꯔꯛꯄꯗꯒꯤ ꯃꯤꯑꯣꯏ 65 ꯁꯤꯈ꯭ꯔꯦ꯫ ꯗꯦꯃꯣꯀ꯭ꯔꯦꯇꯤꯛ ꯔꯤꯄꯕ꯭ꯂꯤꯛ ꯑꯣꯐ ꯀꯣꯡꯒꯣꯒꯤ ꯏꯆꯨꯔꯤ ꯄ꯭ꯔꯣꯚꯤꯟꯁꯇ ꯅꯧꯅ ꯏꯕꯣꯂꯥ ꯁꯟꯗꯣꯔꯛꯄꯗ ꯍꯧꯖꯤꯛ ꯐꯥꯎꯕꯗ ꯃꯤꯑꯣꯏ 65 ꯁꯤꯈ꯭ꯔꯦ, ꯄꯣꯖꯤꯇꯤꯚ ꯀꯦꯁ 246 ꯊꯦꯡꯅꯔꯦ ꯍꯥꯏꯅ Africa Centers for Disease Control and Preventionꯅ ꯐꯣꯡꯗꯣꯔꯛꯈ꯭ꯔꯦ꯫ Public health agency ꯑꯁꯤꯅ ꯀꯣꯡꯒꯣ, ꯌꯨꯒꯥꯟꯗꯥ, ꯁꯥꯎꯊ ꯁꯨꯗꯥꯟ ꯑꯃꯁꯨꯡ ꯒ꯭ꯂꯣꯕꯦꯜ ꯄꯥꯔꯠꯅꯔꯁꯤꯡꯒ ꯊꯤꯟꯊꯗꯅ ꯃꯤꯐꯝ ꯄꯥꯡꯊꯣꯛꯇꯨꯅ ꯂꯥꯏꯆꯠ ꯑꯁꯤ ꯍꯦꯟꯅ ꯄꯥꯛ ꯁꯟꯅ ꯁꯟꯗꯣꯔꯛꯇꯅꯕ ꯀ꯭ꯔꯣꯁ ꯕꯣꯔꯗꯔ ꯁꯔꯚꯤꯂꯦꯟꯁꯀꯤ ꯊꯕꯛ ꯊꯧꯔꯝꯁꯤꯡ ꯄꯥꯏꯈꯠꯅꯅꯕ ꯊꯧꯔꯥꯡ ꯂꯧꯈꯠꯈ꯭ꯔꯦ꯫ ꯅꯧꯅ ꯏꯕꯣꯂꯥ ꯁꯟꯗꯣꯔꯛꯂꯤꯕ ꯏꯆꯨꯔꯤ ꯄ꯭ꯔꯣꯚꯤꯟꯁꯀꯤ ꯃꯣꯡꯋꯥꯂꯨ ꯑꯃꯁꯨꯡ ꯔꯣꯝꯄꯔꯥ ꯑꯁꯤ ꯃꯤ ꯀꯨꯡꯅ ꯇꯥꯕ ꯑꯔꯕꯥꯟ ꯑꯦꯔꯤꯌꯥ ꯑꯣꯏꯕꯅ ꯃꯔꯝ ꯑꯣꯏꯔꯒ ꯂꯥꯏꯆꯠ ꯑꯁꯤ ꯍꯦꯟꯅ ꯄꯥꯛ ꯁꯟꯅ ꯁꯟꯗꯣꯔꯛꯀꯗ꯭ꯔꯥ ꯍꯥꯏꯕꯒꯤ ꯑꯀꯤꯕ ꯂꯩ꯫ ꯌꯨꯝꯊꯪꯅꯕ ꯂꯩꯕꯥꯛꯁꯤꯡꯒ ꯈꯨꯠꯁꯝꯅꯅ ꯊꯕꯛ ꯄꯥꯏꯈꯠꯄ ꯃꯊꯧ ꯇꯥꯏ ꯍꯥꯏꯅ ꯍꯦꯜꯊ ꯑꯦꯖꯦꯟꯁꯤ ꯑꯁꯤꯅ ꯐꯣꯡꯗꯣꯔꯛꯈꯤ꯫ ꯂꯩꯉꯥꯛꯅ ꯄꯣꯂꯤꯁꯤ ꯁꯦꯝꯕ ꯍꯩꯇꯕꯗꯒꯤ ꯊꯣꯛꯄ ꯀ꯭ꯔꯥꯏꯁꯤꯁꯄꯨ ꯃꯤꯌꯥꯝꯒꯤ ꯐꯨꯔꯈꯥꯎꯗꯒꯤ ꯃꯦꯟꯈꯠꯅꯅꯕ ꯍꯣꯠꯅꯔꯤ꯫ ꯃꯥꯂꯤꯛꯑꯔꯖꯨꯟ ꯈꯔꯒꯦ꯫ ꯁꯦꯟꯇꯔꯗ ꯂꯩꯔꯤꯕ BJPꯅ ꯂꯨꯆꯤꯡꯕ ꯂꯩꯉꯥꯛꯅ ꯄꯣꯂꯤꯁꯤ ꯁꯦꯝꯕ ꯍꯩꯇꯕꯗꯒꯤ ꯑꯃꯁꯨꯡ ꯐꯣꯔꯦꯟ ꯄꯣꯂꯤꯁꯤ ꯃꯔꯥꯏ ꯆꯥꯏꯊꯍꯜꯂꯛꯄꯗꯒꯤ ꯑꯣꯏꯔꯛꯄ ꯐꯤꯕꯝꯅ ꯊꯣꯛꯍꯜꯂꯛꯄ ꯀ꯭ꯔꯥꯏꯁꯤꯁꯄꯨ ꯂꯩꯉꯥꯛ ꯑꯁꯤꯅ ꯃꯤꯌꯥꯝꯒꯤ ꯐꯨꯔꯈꯥꯎꯗꯒꯤ ꯂꯧꯊꯣꯛꯄ ꯁꯦꯜꯅ ꯃꯦꯟꯈꯠꯅꯅꯕ ꯍꯣꯠꯅꯔꯤ ꯍꯥꯏꯅ ꯀꯪꯒ꯭ꯔꯦꯁ ꯄ꯭ꯔꯁꯤꯗꯦꯟꯠ ꯃꯥꯂꯤꯛꯑꯔꯖꯨꯟ ꯈꯔꯒꯦꯅ ꯐꯣꯡꯗꯣꯛꯈ꯭ꯔꯦ꯫ ꯋꯥꯐꯝ ꯑꯁꯤ ꯁꯦꯟꯇꯔ ꯂꯩꯉꯥꯛꯅ ꯄꯦꯇ꯭ꯔꯣꯜ ꯑꯃꯁꯨꯡ ꯗꯤꯖꯜꯒꯤ ꯃꯃꯜ ꯂꯨꯄꯥ 3 ꯍꯦꯟꯒꯠꯈꯤꯕꯒ ꯃꯔꯤ ꯂꯩꯅꯅ ꯐꯣꯡꯗꯣꯔꯛꯈꯤꯕꯅꯤ꯫ ꯈꯔꯒꯦꯅ ꯍꯥꯏ, ꯂꯩꯉꯥꯛ ꯑꯁꯤꯅ ꯃꯤꯠꯌꯦꯡ ꯁꯥꯟꯅ ꯌꯦꯡꯕ ꯉꯝꯗꯕꯗꯒꯤ ꯂꯤꯗꯔꯁꯤꯞ ꯀ꯭ꯔꯥꯏꯁꯤꯁ ꯊꯣꯛꯍꯟꯗꯨꯅ ꯂꯩꯉꯥꯛꯀꯤ ꯄꯣꯂꯤꯁꯤ ꯈꯨꯗꯤꯡꯃꯛ ꯐꯦꯜ ꯑꯣꯏꯍꯟꯕꯅꯤ꯫ ꯂꯩꯉꯥꯛꯅ ꯊꯣꯛꯍꯟꯕ ꯀ꯭ꯔꯥꯏꯁꯤꯁ ꯑꯁꯤꯒꯤ ꯑꯋꯥꯕ ꯄꯣꯠꯂꯨꯝꯗꯤ ꯃꯤꯌꯥꯝꯅ ꯄꯦꯇ꯭ꯔꯣꯜ, ꯗꯤꯖꯜ ꯑꯃꯁꯨꯡ LPGꯒꯤ ꯃꯃꯜꯗ ꯐꯨꯔꯈꯥꯎꯗꯒꯤ ꯑꯍꯦꯟꯕ ꯁꯦꯟꯐꯝ ꯄꯨꯊꯣꯛꯇꯨꯅ ꯃꯦꯟꯈꯠꯍꯟꯒꯗꯧꯔꯤ꯫ ꯃꯤꯌꯥꯝꯅ ꯈꯪꯒꯗꯕꯗꯤ ꯊꯥꯎ ꯃꯃꯜ ꯍꯦꯟꯒꯠꯍꯟꯕꯅ ꯍꯤꯔꯝ ꯈꯨꯗꯤꯡꯃꯛꯇ ꯑꯆꯧꯕ ꯆꯩꯊꯦꯡ ꯄꯤꯔꯛꯀꯅꯤ ꯍꯥꯏꯕꯁꯤꯅꯤ꯫ ꯊꯥꯎ ꯃꯃꯜ ꯍꯦꯟꯒꯠꯂꯛꯄꯅ ꯅꯨꯃꯤꯠ ꯈꯨꯗꯤꯡꯒꯤ ꯁꯤꯖꯤꯟꯅꯕ ꯃꯊꯧ ꯇꯥꯕ ꯄꯣꯠꯂꯝ ꯀꯌꯥꯒꯤ ꯃꯃꯜꯁꯤꯡ ꯍꯦꯟꯒꯠꯂꯛꯂꯒꯅꯤ ꯍꯥꯏꯈꯤ꯫ ꯁꯦꯟꯇꯔ ꯂꯩꯉꯥꯛꯅ ꯊꯥꯎꯒꯤ ꯃꯃꯜ ꯍꯦꯟꯒꯠꯍꯟꯈꯤꯕ ꯑꯁꯤꯅ ꯃꯔꯝ ꯑꯣꯏꯔꯒ ꯂꯩꯕꯥꯛ ꯑꯁꯤꯒꯤ ꯏꯟꯗꯁꯇ꯭ꯔꯤ ꯆꯂꯥꯏꯕꯗ ꯆꯪꯕ ꯄ꯭ꯔꯗꯛꯁꯟꯒꯤ ꯁꯦꯟꯐꯝꯁꯨ ꯍꯦꯟꯒꯠꯍꯟꯗꯨꯅ ꯃꯤꯌꯥꯝꯅ ꯁꯤꯖꯤꯟꯅꯒꯗꯕ ꯄꯣꯠꯊꯣꯛꯁꯤꯡꯗ ꯃꯃꯤ ꯇꯥꯔꯛꯀꯗꯧꯔꯤꯕꯅꯤ꯫ ꯑꯆꯧꯕ ꯏꯟꯗꯁꯇ꯭ꯔꯤ ꯑꯃꯁꯨꯡ ꯀꯝꯄꯦꯅꯤꯁꯤꯡꯒꯤ ꯑꯣꯏꯅꯗꯤ ꯊꯥꯎ ꯃꯃꯜ ꯍꯦꯟꯒꯠꯂꯛꯄꯅ ꯃꯈꯣꯏꯒꯤ ꯄ꯭ꯔꯗꯛꯁꯟ ꯀꯣꯁ ꯋꯥꯡꯈꯠꯂꯕꯁꯨ ꯃꯥꯡꯖꯒꯗꯕꯗꯤ ꯂꯩꯇꯦ꯫ ꯃꯈꯣꯏꯅ ꯄꯨꯊꯣꯛꯄ ꯄꯣꯠꯊꯣꯛꯁꯤꯡꯒꯤ ꯃꯃꯜ ꯍꯥꯟꯅꯗꯒꯤ ꯍꯦꯟꯒꯠꯍꯟꯗꯨꯅ ꯅꯠꯇ꯭ꯔꯒ ꯄꯣꯠꯊꯣꯛ ꯑꯃꯒꯤ ꯄꯦꯀꯦꯖꯗ ꯍꯥꯞꯂꯛꯄ ꯄꯣꯠꯂꯝꯁꯤꯡꯒꯤ ꯆꯥꯡ ꯍꯟꯊꯍꯟꯗꯨꯅ ꯃꯤꯌꯥꯝꯗ ꯃꯦꯟꯈꯠꯂꯛꯀꯗꯧꯔꯤꯕꯅꯤ ꯍꯥꯏꯔꯤ꯫ ꯀꯣꯟꯚꯣꯏꯗ ꯒꯥꯔꯤ 100ꯒꯤ ꯃꯊꯛꯇ ꯁꯤꯖꯤꯟꯅꯈꯤꯕ BJPꯒꯤ ꯂꯨꯆꯤꯡꯕ ꯑꯃ ꯐꯝꯗꯒꯤ ꯂꯧꯊꯣꯛꯈ꯭ꯔꯦ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯊꯥꯎ ꯂꯤꯛꯅ ꯁꯤꯖꯤꯟꯅꯁꯤ ꯍꯥꯏꯅ ꯐꯣꯡꯗꯣꯛꯈꯤꯕ ꯋꯥꯐꯝꯒꯤ ꯃꯇꯨꯡ ꯏꯟꯅ, ꯃꯤꯅꯤꯁꯇꯔꯁꯤꯡ ꯌꯥꯎꯅ ꯁꯦꯟꯇꯔ ꯂꯩꯉꯥꯛꯀꯤ ꯑꯣꯐꯤꯁꯤꯌꯦꯜꯁꯤꯡꯅ ꯃꯈꯣꯏꯒꯤ ꯀꯣꯟꯚꯣꯏꯗ ꯁꯤꯖꯤꯟꯅꯕ ꯒꯥꯔꯤꯒꯤ ꯃꯁꯤꯡ ꯍꯟꯊꯍꯟꯈ꯭ꯔꯕ ꯃꯇꯨꯡ, ꯃꯙ꯭ꯌ ꯄ꯭ꯔꯗꯦꯁꯀꯤ ꯚꯤꯟꯗ ꯗꯤꯁꯇ꯭ꯔꯤꯛꯀꯤ BJPꯒꯤ ꯀꯤꯁꯥꯟ ꯃꯣꯔꯆꯥ ꯄ꯭ꯔꯁꯤꯗꯦꯟꯠꯅ ꯃꯍꯥꯛꯀꯤ ꯀꯣꯟꯚꯣꯏꯗ ꯒꯥꯔꯤ 100ꯒꯤ ꯃꯊꯛꯇ ꯁꯤꯖꯤꯟꯅꯈꯤꯕ ꯑꯃꯁꯨꯡ BJP Madhya Pradesh ꯌꯨꯅꯤꯠꯅ ꯀꯟꯚꯣꯏꯒꯤ ꯒꯥꯔꯤ ꯃꯁꯤꯡ ꯍꯟꯊꯧ ꯍꯥꯏꯕ ꯄꯥꯎꯇꯥꯛ ꯏꯟꯈꯤꯗꯕꯒꯤꯗꯃꯛ ꯃꯍꯥꯛꯄꯨ ꯀꯤꯁꯥꯟ ꯃꯣꯔꯆꯥ ꯄ꯭ꯔꯁꯤꯗꯦꯟꯠꯀꯤ ꯐꯝꯗꯒꯤ ꯂꯧꯊꯣꯛꯈ꯭ꯔꯦ꯫ BJP Madhya Pradesh ꯌꯨꯅꯤꯠꯀꯤ ꯈꯣꯡꯊꯥꯡ ꯑꯁꯤ PM ꯃꯣꯗꯤꯅ ꯑꯄꯤꯜ ꯇꯧꯈꯤꯕ ꯑꯗꯨꯒꯤ ꯃꯇꯨꯡ ꯏꯟꯅ ꯄꯥꯏꯈꯠꯂꯛꯄ ꯊꯕꯛ ꯊꯧꯔꯝꯁꯤꯡꯗ ꯁꯔꯨꯛ ꯌꯥꯅꯤꯡꯗꯕ ꯑꯃꯁꯨꯡ ꯏꯟꯗꯕ ꯃꯤꯑꯣꯏꯁꯤꯡꯒꯤ ꯃꯊꯛꯇ ꯗꯤꯁꯤꯄ꯭ꯂꯤꯅꯔꯤ ꯑꯦꯛꯁꯟ ꯂꯧꯈꯠꯇꯨꯅ ꯇꯨꯡꯗ ꯑꯇꯣꯞꯄ ꯂꯨꯆꯤꯡꯕꯁꯤꯡꯅ PM ꯃꯣꯗꯤꯒꯤ ꯑꯄꯤꯜ ꯑꯁꯤ ꯃꯅꯥꯗ ꯍꯥꯞꯇ꯭ꯔꯕꯗꯤ ꯀꯔꯤ ꯑꯣꯏꯔꯛꯄ ꯌꯥꯏ ꯍꯥꯏꯕꯗꯨ ꯈꯪꯍꯟꯅꯅꯕ ꯈꯣꯡꯊꯥꯡ ꯑꯣꯏꯒꯅꯤ ꯊꯥꯖꯅꯔꯤ꯫ ꯑꯗꯨꯃꯛꯄꯨ, ꯁ꯭ꯇꯦꯠ ꯈꯨꯗꯤꯡꯃꯛꯇ ꯂꯨꯆꯤꯡꯕꯁꯤꯡꯅ ꯀꯣꯟꯚꯣꯏꯒꯤ ꯒꯥꯔꯤ ꯃꯁꯤꯡ ꯀꯛꯊꯕꯒꯤ ꯃꯃꯤꯗꯤ ꯎꯗ꯭ꯔꯤ꯫ ꯁꯥꯎꯊ ꯋꯦꯁ ꯃꯣꯟꯁꯨꯟ ꯃꯦꯒꯤ ꯇꯥꯡ 26ꯇ ꯀꯦꯔꯂꯝ ꯌꯧꯔꯛꯂꯕ ꯌꯥꯏ, IMD꯫ ꯀꯨꯝꯁꯤ ꯆꯍꯤꯒꯤ ꯑꯣꯏꯅ ꯁꯥꯎꯊ ꯋꯦꯁ ꯃꯣꯟꯁꯨꯟ ꯆꯥꯡꯆꯠꯇꯒꯤ ꯈꯔ ꯉꯟꯈꯠꯅ ꯊꯥ ꯑꯁꯤꯒꯤ 26ꯇ ꯀꯦꯔꯂꯝ ꯌꯧꯔꯛꯂꯕ ꯌꯥꯏ ꯍꯥꯏꯅ ꯏꯟꯗꯤꯌꯥ ꯃꯦꯇꯣꯔꯣꯂꯣꯖꯤꯀꯦꯜ ꯗꯤꯄꯥꯔꯠꯃꯦꯟꯠ, IMDꯅ ꯐꯣꯡꯗꯣꯛꯈ꯭ꯔꯦ꯫ ꯑꯋꯥꯡ ꯅꯣꯡꯄꯣꯛ ꯂꯝꯗꯝ ꯌꯥꯎꯅ ꯏꯟꯗꯤꯌꯥꯒꯤ ꯃꯐꯝ ꯑꯌꯥꯝꯕꯗ ꯀꯨꯝꯒꯤ ꯅꯣꯡ ꯄꯨꯔꯛꯂꯤꯕ ꯁꯥꯎꯊ ꯋꯦꯁ ꯃꯣꯟꯁꯨꯟ ꯑꯁꯤ ꯆꯍꯤ ꯈꯨꯗꯤꯡꯒꯤ ꯖꯨꯟꯒꯤ ꯑꯍꯥꯟꯕ ꯆꯌꯣꯜꯗ ꯀꯦꯔꯂꯝ ꯌꯧꯔꯛꯂꯕ ꯃꯇꯨꯡꯗ ꯏꯟꯗꯤꯌꯥꯒꯤ ꯑꯇꯣꯞꯄ ꯃꯐꯝꯗ ꯇꯞꯅ ꯇꯞꯅ ꯁꯟꯗꯣꯔꯛꯄꯅꯤ꯫ ꯁꯦꯞꯇꯦꯝꯕꯔ ꯊꯥ ꯐꯥꯎꯕ ꯂꯩꯒꯗꯧꯔꯤꯕ ꯃꯣꯟꯁꯨꯟ ꯑꯁꯤꯅ ꯃꯐꯝ ꯑꯌꯥꯝꯕꯗ ꯀꯨꯝꯒꯤ ꯅꯣꯡ ꯆꯨꯍꯟꯗꯨꯅ ꯂꯧꯎ ꯁꯤꯡꯎꯒꯤ ꯊꯕꯛ ꯍꯧꯍꯟꯕꯗ ꯅꯠꯇꯅ ꯏꯁꯤꯡ ꯃꯔꯥꯡ ꯀꯥꯏꯅ ꯐꯪꯍꯟꯒꯗꯧꯔꯤꯕꯅꯤ꯫ ꯃꯃꯥꯡ ꯆꯍꯤꯗꯁꯨ ꯁꯥꯎꯊ ꯋꯦꯁ ꯃꯣꯟꯁꯨꯟ ꯑꯁꯤ ꯆꯥꯡꯆꯠꯇꯒꯤ ꯉꯟꯈꯠꯅ ꯃꯦꯒꯤ 24ꯗ ꯀꯦꯔꯂꯝ ꯌꯧꯔꯛꯈꯤ꯫ ꯑꯗꯨꯕꯨ ꯀꯨꯝꯁꯤ ꯆꯍꯤꯒꯤ ꯑꯣꯏꯅꯗꯤ ꯅꯣꯡ ꯇꯥꯕꯒꯤ ꯆꯥꯡ ꯆꯥꯡꯆꯠꯇꯒꯤ ꯈꯔ ꯍꯟꯊꯕ ꯌꯥꯏ ꯍꯥꯏꯅ IMDꯅ ꯃꯥꯡꯖꯧꯅꯅ ꯐꯣꯡꯗꯣꯛꯈꯤꯕ ꯂꯩꯈ꯭ꯔꯕꯅꯤ꯫ ꯁꯥꯎꯊ ꯋꯦꯁ ꯃꯣꯟꯁꯨꯟꯅ ꯄꯨꯔꯛꯂꯤꯕ ꯅꯣꯡ ꯑꯁꯤ ꯀꯨꯝ ꯑꯃꯒꯤ ꯆꯥꯗ 70ꯔꯣꯝꯅꯤ ꯍꯥꯏꯔꯤ꯫